ꯅꯨꯄꯤ ꯑꯅꯤ ꯐꯨꯕꯗ ꯆꯦꯟꯅꯕ ꯅꯨꯄꯥ ꯑꯃ ꯄꯨꯂꯤꯁꯅ ꯐꯥꯔꯦ꯫ ꯍꯧꯈꯤꯕ ꯏꯔꯥꯏ ꯅꯨꯃꯤꯠꯀꯤ ꯅꯨꯃꯤꯗꯥꯡꯗ ꯂꯣꯌꯣꯂꯥ ꯁ꯭ꯀꯨꯜꯒꯤ ꯋꯥꯔꯗꯦꯟ ꯑꯃꯁꯨꯡ ꯃꯍꯥꯛꯀꯤ ꯃꯅꯥꯎꯅꯨꯄꯤ ꯑꯅꯤꯕꯨ ꯐꯨ ꯆꯩꯈꯤꯕ ꯊꯧꯗꯣꯛꯇ ꯆꯦꯟꯅꯕꯅꯤ ꯅꯨꯄꯥ ꯑꯃ ꯄꯨꯂꯤꯁꯅ ꯐꯥꯔꯦ ꯍꯥꯏꯔꯤ꯫ ꯐꯥꯔꯕ ꯅꯨꯄꯥ ꯑꯗꯨꯒꯤ ꯃꯃꯤꯡ ꯂꯧꯔꯦꯝꯕꯝ ꯀꯦꯅꯦꯗꯤ ꯅꯤꯡꯊꯧꯖꯥ, ꯆꯍꯤ 46, ꯑꯄꯣꯛꯄꯒꯤ ꯃꯤꯡ ꯂꯩꯈꯤꯗ꯭ꯔꯕ ꯀꯃꯜ ꯅꯤꯡꯊꯧꯖꯥ ꯀꯧꯏ꯫ ꯕꯤꯁꯅꯨꯄꯨꯔ ꯊꯤꯌꯥꯝ ꯂꯩꯀꯥꯏꯗꯒꯤꯅꯤ꯫ ꯐꯥꯔꯕ ꯀꯦꯅꯦꯗꯤ ꯍꯌꯦꯡ ꯃꯔꯤ ꯂꯩꯅꯕ ꯀꯣꯔꯠꯇ ꯄꯨꯊꯣꯛꯂꯒꯅꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯃꯤꯇꯩ 13 ꯍꯥꯠꯈꯤꯕ ꯊꯧꯗꯣꯛ ꯑꯗꯨꯗꯒꯤ ꯅꯥꯟꯊꯣꯛꯇꯨꯅ ARꯅ ꯔꯦꯁꯀ꯭ꯌꯨ ꯇꯧꯈꯤꯕ ꯑꯥꯔꯅꯣꯟ ꯌꯨꯝꯗ ꯈꯨꯠꯁꯤꯟꯅꯈ꯭ꯔꯦ꯫ ꯇꯦꯡꯅꯧꯄꯜ ꯗꯤꯁꯇ꯭ꯔꯤꯛꯀꯤ ꯃꯆꯤ ꯄꯨꯂꯤꯁ ꯁ꯭ꯇꯦꯁꯟꯒꯤ ꯃꯅꯨꯡ ꯆꯟꯕ ꯂꯩꯊꯥꯎ ꯀꯨꯀꯤ ꯈꯨꯜꯗ ꯊꯥ ꯑꯁꯤꯒꯤ 4ꯒꯤ ꯑꯌꯨꯛꯇ ꯀꯨꯀꯤ ꯃꯤꯂꯤꯇꯦꯟꯠꯁꯤꯡꯅ ꯃꯤꯇꯩ 13 ꯍꯥꯠꯈꯤꯕ ꯊꯧꯗꯣꯛ ꯑꯗꯨꯗ ꯃꯐꯝ ꯑꯗꯨꯗꯒꯤ ꯅꯥꯟꯊꯣꯛꯈ꯭ꯔꯕ ꯃꯇꯨꯡ ꯑꯁꯥꯝ ꯔꯥꯏꯐꯜꯁꯅ ꯔꯦꯁꯀ꯭ꯌꯨ ꯇꯧꯈꯤꯕ ꯀꯛꯆꯤꯡ ꯃꯌꯥꯏ ꯂꯩꯀꯥꯏ ꯍꯣꯜ ꯄꯔꯦꯡꯗꯒꯤ ꯌꯦꯡꯈꯣꯝ ꯑꯥꯔꯅꯣꯟ, ꯆꯍꯤ 19, ꯑꯄꯣꯛꯄ ꯌꯦꯡꯈꯣꯝ ꯕꯤꯅꯣꯗ ꯆꯥꯟ ꯉꯁꯤ ꯅꯨꯃꯤꯗꯥꯡ ꯄꯨꯡ 7 ꯂꯣꯝ ꯇꯥꯕꯗ ꯌꯨꯝꯒꯤ ꯃꯤꯑꯣꯏꯁꯤꯡꯗ ꯈꯨꯠꯁꯤꯟꯅꯔꯛꯈ꯭ꯔꯦ꯫ ꯄꯥꯎꯒꯤ ꯂꯤꯈꯨꯟ ꯑꯃꯅ ꯍꯥꯏ, ꯌꯦꯡꯈꯣꯝ ꯑꯥꯔꯅꯣꯟꯕꯨ 8ꯁꯨꯕ ARꯅ ꯀꯥꯝꯖꯣꯡ ꯄꯨꯂꯤꯁ ꯁ꯭ꯇꯦꯁꯟꯗ ꯁꯤꯟꯅꯔꯛꯂꯕ ꯃꯇꯨꯡ ꯀꯥꯝꯖꯣꯡ ꯄꯨꯂꯤꯁꯅ ꯀꯛꯆꯤꯡ ꯄꯨꯂꯤꯁꯇ ꯑꯃꯨꯛ ꯁꯤꯟꯅꯔꯛꯂꯒ ꯃꯍꯥꯛꯄꯨ ꯉꯁꯤ ꯅꯨꯃꯤꯗꯥꯡ ꯌꯨꯝꯒꯤ ꯃꯤꯑꯣꯏꯁꯤꯡꯗ ꯁꯤꯟꯅꯔꯛꯄꯅꯤ꯫ ꯑꯥꯔꯅꯣꯟ ꯈꯨꯠꯁꯤꯟꯅꯔꯛꯄ ꯑꯗꯨꯗ ꯃꯍꯥꯛꯀꯤ ꯑꯄꯣꯛꯄ ꯑꯄꯣꯛꯄꯤ ꯑꯃꯗꯤ ꯃꯍꯥꯛꯀꯤ ꯃꯌꯥꯝꯕ ꯑꯃꯁꯨꯡ ꯃꯆꯟꯅꯨꯄꯤ ꯑꯁꯨꯛꯀꯤ ꯃꯇꯤꯛ ꯍꯔꯥꯎꯖꯈꯤ꯫ ꯑꯥꯔꯅꯣꯟ ꯍꯜꯂꯛꯂꯦ ꯍꯥꯏꯕ ꯄꯥꯎ ꯇꯥꯕꯗ ꯂꯩꯀꯥꯏꯒꯤ ꯃꯤꯌꯥꯝꯁꯨ ꯂꯥꯛꯇꯨꯅ ꯅꯨꯡꯉꯥꯏꯕ ꯐꯣꯡꯗꯣꯛꯅꯈꯤ꯫ ꯑꯥꯔꯅꯣꯟ ꯍꯜꯂꯛꯄꯒꯤ ꯄꯥꯎ ꯐꯪꯕꯒ ꯄꯥꯎꯃꯤꯁꯤꯡꯅ ꯃꯍꯥꯛꯄꯨ ꯎꯅꯗꯨꯅ ꯋꯥꯔꯤ ꯁꯥꯟꯅꯅꯕ ꯍꯣꯠꯅꯕꯗ ꯎꯅꯕ ꯐꯪꯗꯕꯒ ꯂꯣꯏꯅꯅ ꯌꯨꯝꯒꯤ ꯃꯤꯑꯣꯏꯁꯤꯡꯅꯁꯨ ꯋꯥꯐꯝ ꯑꯃꯠꯇ ꯐꯣꯡꯗꯣꯔꯛꯎ ꯍꯥꯏꯕ ꯌꯥꯈꯤꯗꯦ꯫ ꯄꯟꯕ ꯌꯥꯕꯗꯤ ꯊꯥ ꯑꯁꯤꯒꯤ 9ꯗ ꯄꯥꯎꯆꯦꯁꯤꯡꯗ ꯂꯩꯊꯥꯎꯒꯤ ꯊꯧꯗꯣꯛꯇ ꯑꯗꯨꯗ ꯑꯁꯥꯝ ꯔꯥꯏꯐꯜꯁꯅ ꯑꯥꯔꯅꯣꯟ ꯀꯧꯕ ꯃꯤꯑꯣꯏ ꯑꯃ ꯔꯦꯁꯀ꯭ꯌꯨ ꯇꯧꯈꯤ ꯍꯥꯏꯅ ꯐꯣꯡꯅꯈꯤꯕꯅꯤ꯫ ꯃꯁꯤꯒꯤ ꯃꯇꯨꯡ ꯏꯟꯅ ꯀꯛꯆꯤꯡꯒꯤ ꯑꯄꯨꯟꯕ ꯂꯨꯞ ꯑꯃ ꯑꯣꯏꯔꯤꯕ ꯂꯪꯁꯥꯏ ꯊꯧꯅꯥꯒꯤ ꯃꯥꯏꯀꯩꯗꯒꯤ ꯂꯨꯞ ꯑꯁꯤꯒꯤ ꯃꯦꯝꯕꯔ ꯑꯣꯏꯔꯤꯕ ꯑꯥꯔꯅꯣꯟꯕꯨ ꯇꯦꯛꯇ ꯀꯥꯏꯗꯅ ꯊꯥꯗꯣꯛꯄꯤꯔꯛꯅꯕ ꯄꯥꯎꯆꯦꯒꯤ ꯈꯨꯠꯊꯥꯡꯗ ꯐꯣꯡꯗꯣꯛꯈꯤꯕꯅꯤ꯫ ꯉꯁꯤ ꯑꯥꯔꯅꯣꯟ ꯇꯦꯛꯇ ꯀꯥꯏꯗꯅ ꯃꯌꯨꯝꯗ ꯍꯜꯂꯛꯈꯤꯕꯒꯤ ꯃꯇꯥꯡꯗ ꯑꯀꯨꯞꯄ ꯋꯥꯔꯣꯜ ꯍꯪꯅꯕ ꯂꯪꯁꯥꯏ ꯊꯧꯅꯥꯗ ꯑꯩꯈꯣꯏꯒꯤ ꯄꯥꯎꯃꯤꯅ ꯀꯟꯇꯦꯛ ꯇꯧꯕꯗ ꯑꯀꯨꯞꯄ ꯋꯥꯔꯣꯜ ꯐꯣꯡꯗꯣꯔꯛꯎ ꯍꯥꯏꯕ ꯌꯥꯈꯤꯗꯦ꯫ ꯑꯗꯨꯒ ꯃꯊꯪꯒꯤ ꯑꯞꯗꯦꯠ ꯑꯁꯤꯅ COP28ꯀꯤ ꯁꯦꯁꯟꯗ ꯂꯤꯁꯤꯄ꯭ꯔꯤꯌꯥꯅ ꯄ꯭ꯔꯣꯇꯦꯁ ꯇꯧꯈ꯭ꯔꯦ꯫ ꯗꯨꯕꯥꯏꯗ ꯄꯥꯡꯊꯣꯛꯂꯤꯕ ꯌꯨꯅꯥꯏꯇꯦꯗ ꯅꯦꯁꯟꯁꯀꯤ COP28 ꯍꯥꯏꯅ ꯃꯤꯡꯊꯣꯟꯕ ꯀ꯭ꯂꯥꯏꯃꯦꯠ ꯆꯦꯟꯖꯀꯤ ꯃꯇꯥꯡꯗ ꯈꯟꯅ ꯅꯩꯅꯕꯒꯤ ꯈ꯭ꯋꯥꯏꯗꯒꯤ ꯆꯥꯎꯕ ꯃꯤꯐꯝꯗ ꯉꯁꯤ ꯍꯥꯏ ꯂꯦꯚꯦꯜ ꯄ꯭ꯂꯦꯅꯔꯤ ꯁꯦꯁꯟ ꯄꯥꯡꯊꯣꯛꯂꯤꯉꯩꯗ ꯂꯤꯁꯤꯄ꯭ꯔꯤꯌꯥ ꯀꯪꯒꯨꯖꯝꯅ ꯄ꯭ꯔꯣꯇꯦꯁ ꯇꯧꯈ꯭ꯔꯦ꯫ ꯁꯦꯁꯟ ꯑꯁꯤ ꯆꯠꯊꯔꯤꯉꯩ ꯃꯅꯨꯡ ꯗꯨꯕꯥꯏꯒꯤ ꯃꯇꯝꯗ ꯅꯨꯡꯊꯤꯜꯒꯤ ꯄꯨꯡ 4ꯒꯤ ꯃꯤꯅꯤꯠ 45 ꯔꯣꯝ ꯆꯠꯄ ꯃꯇꯝꯗ ꯂꯤꯁꯤꯄ꯭ꯔꯤꯌꯥꯅ "End Fossil Fuel, Save Our Planet and Our Future" ꯍꯥꯏꯕ ꯄꯣꯁꯀꯥꯔꯗ ꯄꯥꯏꯗꯨꯅ ꯁ꯭ꯇꯦꯖꯇ ꯆꯦꯟꯁꯤꯜꯂꯛꯈꯤ꯫ ꯑꯗꯨꯒ ꯃꯊꯪꯒꯤ ꯑꯞꯗꯦꯠ ꯑꯁꯤꯅ ꯏꯝꯐꯥꯜꯒꯤ ꯂꯝꯕꯤ ꯂꯥꯌꯦꯡꯅꯕ ꯒꯥꯔꯤꯗ ꯄꯨꯕꯗ ꯑꯅꯥꯕꯒꯤ ꯀꯤꯗꯅꯤꯗ ꯂꯩꯔꯝꯕ ꯅꯨꯡ ꯇꯥꯔꯦ꯫ ꯏꯝꯐꯥꯜ ꯌꯥꯏꯔꯤꯄꯣꯛ ꯂꯝꯕꯤ ꯃꯊꯪ ꯆꯌꯣꯜꯗꯒꯤ ꯁꯦꯝꯅꯕ ꯍꯣꯠꯅꯔꯤ ꯒꯣꯕꯤꯟꯗꯥꯁ꯫ ꯀꯣꯚꯤꯗ-19ꯒꯤ ꯂꯥꯏꯆꯠ ꯃꯇꯨꯡꯗꯒꯤ ꯂꯝꯕꯤ ꯊꯣꯡ ꯅꯤꯡꯊꯤꯅ ꯁꯦꯝꯂꯛꯇꯕꯅ ꯃꯔꯝ ꯑꯣꯏꯗꯨꯅ ꯏꯝꯐꯥꯜꯒꯤ ꯃꯔꯨꯑꯣꯏꯕ ꯂꯝꯕꯤ ꯀꯌꯥꯃꯔꯨꯝ ꯆꯠꯄ ꯌꯥꯔꯛꯇ꯭ꯔꯦ꯫ ꯅꯨꯡ ꯂꯩꯕꯒꯤ ꯌꯦꯛꯄ ꯊꯤꯟꯕ ꯇꯧꯕꯗꯒꯤ ꯒꯥꯔꯤ ꯑꯣꯇꯣ ꯔꯤꯛꯁꯣꯗ ꯍꯥꯞꯂꯒ ꯍꯣꯁꯄꯤꯇꯥꯜꯗ ꯂꯥꯌꯦꯡꯅꯕ ꯄꯨꯈꯠꯅꯕ ꯀꯤꯗꯅꯤꯗꯒꯤ ꯅꯨꯡ ꯇꯥꯔꯛꯄꯒꯤ ꯊꯧꯗꯣꯛ ꯐꯥꯎꯕ ꯊꯣꯛꯂꯦ꯫ ꯃꯔꯝ ꯑꯁꯤꯅ ꯏꯝꯐꯥꯜ ꯌꯥꯏꯔꯤꯄꯣꯛ ꯂꯝꯕꯤꯗ ꯃꯊꯪ ꯆꯍꯤꯗꯒꯤ ꯁꯦꯝꯅꯕ ꯍꯣꯠꯅꯔꯤ ꯍꯥꯏꯅ ꯋꯥꯔꯛꯁ ꯃꯤꯅꯤꯁꯇꯔ ꯒꯣꯕꯤꯟꯗꯥꯁ ꯀꯣꯟꯊꯧꯖꯝꯅ ꯍꯥꯏꯈ꯭ꯔꯦ꯫ ꯑꯗꯨꯒ ꯃꯊꯪꯒꯤ ꯑꯞꯗꯦꯠ ꯑꯁꯤꯅ ꯕꯥꯔꯤꯁꯀꯤ ꯕꯦꯜ ꯑꯦꯄ꯭ꯂꯤꯀꯦꯁꯟꯒꯤ ꯑꯣꯔꯗꯔ ꯔꯤꯖꯥꯔꯚꯇ ꯊꯝꯈ꯭ꯔꯦ꯫ ꯍꯧꯈꯤꯕ ꯑꯣꯛꯇꯣꯕꯔ 14ꯒꯤ ꯅꯨꯃꯤꯗꯥꯡꯗ ꯁꯦꯒꯥ ꯔꯣꯗ ꯈ꯭ꯋꯥꯏꯔꯥꯛꯄꯝ ꯂꯩꯀꯥꯏꯗ ꯅꯣꯡꯃꯩ ꯀꯥꯞꯄꯒꯤ ꯊꯧꯗꯣꯛꯇ ꯃꯤꯑꯣꯏ ꯃꯉꯥ ꯁꯣꯛꯍꯟꯈꯤꯕꯒ ꯃꯔꯤ ꯂꯩꯅꯅ ꯖꯨꯗꯤꯁꯤꯌꯦꯜ ꯀꯁꯇꯗꯤꯗ ꯂꯩꯔꯤꯕ ꯚꯥꯔꯇꯤꯌ ꯖꯅꯇꯥ ꯌꯨꯕ ꯃꯣꯔꯆꯥꯒꯤ ꯍꯥꯟꯅꯒꯤ ꯄ꯭ꯔꯁꯤꯗꯦꯟꯠ ꯃꯅꯣꯍꯔꯃꯌꯨꯝ ꯕꯥꯔꯤꯁ ꯍꯦꯜꯊ ꯒ꯭ꯔꯥꯎꯟꯗ ꯕꯦꯜ ꯄꯤꯕꯤꯅꯕ ꯊꯥꯔꯛꯈꯤꯕ ꯑꯦꯄ꯭ꯂꯤꯀꯦꯁꯟ ꯑꯣꯔꯗꯔ ꯁꯦꯁꯟ ꯖꯖ ꯏꯝꯐꯥꯜ ꯋꯦꯁꯅ ꯔꯤꯖꯥꯔꯚꯇ ꯊꯝꯈ꯭ꯔꯦ꯫ ꯄꯤꯇꯤꯁꯅꯔ M ꯕꯥꯔꯤꯁꯀꯤ ꯀꯥꯎꯟꯁꯤꯜ ꯑꯃꯁꯨꯡ ꯁ꯭ꯇꯦꯠꯀꯤ APPꯅ ꯊꯝꯂꯛꯄ ꯋꯥꯔꯣꯜꯁꯤꯡ ꯇꯥꯔꯕ ꯃꯇꯨꯡꯗ ꯀꯣꯔꯠꯅ ꯑꯣꯔꯗꯔ ꯑꯗꯨ ꯗꯤꯁꯦꯝꯕꯔ 13 ꯐꯥꯎꯕ ꯔꯤꯖꯥꯔꯚ ꯇꯧꯗꯨꯅ ꯊꯝꯈꯤꯕꯅꯤ꯫ ꯄꯟꯕ ꯌꯥꯕꯗꯤ ꯚꯥꯔꯇꯤꯌ ꯖꯅꯇꯥ ꯌꯨꯕ ꯃꯣꯔꯆꯥꯒꯤ ꯍꯥꯟꯅꯒꯤ ꯄ꯭ꯔꯁꯤꯗꯦꯟꯠ ꯃꯅꯣꯍꯔꯃꯌꯨꯝ ꯕꯥꯔꯤꯁ ꯑꯣꯛꯇꯣꯕꯔ 14ꯗ ꯅꯣꯡꯃꯩ ꯀꯥꯞꯄꯒꯤ ꯊꯧꯗꯣꯛ ꯑꯗꯨꯒꯤ ꯃꯇꯨꯡ ꯆꯌꯣꯜ ꯑꯃ ꯍꯦꯟꯅ ꯄꯨꯂꯤꯁꯅ ꯐꯥꯗꯅꯕ ꯀꯣꯏꯆꯦꯟ ꯆꯦꯟꯗꯨꯅ ꯂꯩꯈꯤꯕꯅꯤ ꯑꯃꯁꯨꯡ ꯑꯣꯛꯇꯣꯕꯔ 21ꯒꯤ ꯅꯨꯃꯤꯗꯥꯡꯗ ꯃꯁꯥꯒꯤ ꯃꯌꯨꯝꯗꯒꯤ ꯏꯝꯐꯥꯜ ꯄꯨꯂꯤꯁ ꯁ꯭ꯇꯦꯁꯟ ꯀꯥꯡꯕꯨ ꯑꯃꯅ ꯀꯦꯁ ꯑꯁꯤꯒ ꯃꯔꯤ ꯂꯩꯅꯅ ꯐꯥꯈꯤ꯫